ꯑꯇꯣꯟꯕ ꯒꯥꯔꯤꯁꯤꯡꯗ ꯂꯥꯛꯂꯒ ꯑꯩꯈꯣꯏ ꯃꯁꯥ ꯌꯥꯎꯔꯒ ꯍꯥꯏꯇꯥꯔꯦ ꯑꯩꯈꯣꯏ ꯒꯥꯔꯤꯁꯤꯡ ꯑꯁꯤꯗꯩꯗ ꯄꯣꯠꯂꯝꯁꯤꯡ ꯑꯗꯨ ꯍꯥꯞꯄꯒ ꯄꯨꯔꯛꯑꯒ ꯃꯅꯨꯡꯗ ꯊꯨꯖꯤꯜꯂꯒ ꯍꯥꯏꯔꯤꯕ ꯈꯨꯠꯂꯥꯏꯁꯤꯡ ꯑꯗꯨ ꯑꯩ ꯃꯌꯥꯝ ꯍꯦꯟ ꯑꯣꯚꯔ ꯇꯧꯕꯒꯤ ꯑꯔꯥꯝꯕꯥꯏ ꯀꯥꯡꯕꯨꯒꯤ ꯑꯩꯈꯣꯏꯒꯤ ꯃꯈꯣꯏ ꯃꯆꯥ ꯃꯁꯨꯁꯤꯡ ꯍꯥꯏꯇꯥꯔꯦ ꯄꯩꯁꯥꯁꯤꯡ ꯑꯁꯤ ꯃꯥꯁꯤꯡꯅ ꯃꯥꯡ ꯊꯥꯔꯒ ꯄꯨꯔꯛꯑꯒ ꯍꯥꯏꯔꯤꯕ ꯈꯨꯠꯂꯥꯏꯁꯤꯡ ꯑꯗꯨ ꯒꯕꯔꯅꯔꯒꯤ ꯃꯥꯏꯀꯩꯗ ꯍꯥꯏꯈꯤꯕꯒꯤ ꯃꯇꯨꯡꯏꯟꯅ ꯑꯗꯨ ꯑꯩꯈꯣꯏꯒꯤ ꯃꯥꯏꯀꯩꯗꯒꯤ ꯆꯠꯆꯔꯦ ꯍꯥꯏꯕ ꯆꯞ ꯆꯥꯕ ꯊꯕꯛ ꯑꯗꯨ ꯎꯠꯀꯗꯧꯔꯤꯕ ꯑꯁꯤ ꯃꯈꯥ ꯇꯥꯅ ꯀꯔꯤ ꯑꯇꯣꯞꯄ ꯁ꯭ꯇꯦꯞ ꯂꯧꯈꯠꯂꯛꯀꯗꯒꯦ ꯒꯕꯔꯅꯔꯒꯤ ꯃꯥꯏꯀꯩꯗꯒꯤ ꯅꯠꯇ꯭ꯔꯒꯅ ꯂꯩꯔꯤꯕ ꯇꯣꯉꯥꯟ ꯇꯣꯉꯥꯟꯕ ꯁꯦꯛꯇꯔ ꯍꯥꯏꯇꯥꯔꯦ ꯃꯥꯏꯀꯩꯗꯒꯤ ꯀꯔꯤ ꯀꯔꯤ ꯂꯥꯛꯀꯗꯒꯦ ꯍꯥꯏꯕꯗꯨꯗꯤ ꯑꯩꯈꯣꯏ ꯄꯨꯟꯅ ꯌꯦꯡꯃꯤꯟꯅꯁꯤ ꯐꯥꯔꯁ ꯑꯦꯝ ꯑꯥꯔ ꯒ꯭ꯔꯥꯎꯟꯗ ꯍꯧꯖꯤꯛꯀꯤ ꯈꯨꯠꯂꯥꯏ ꯃꯌꯥꯝ ꯑꯃꯗꯤ ꯑꯔꯥꯝꯕꯥꯏ ꯀꯥꯡꯕꯨꯒꯤ ꯒꯥꯔꯤ ꯃꯌꯥꯝ ꯑꯃ ꯄꯨꯂꯞ ꯆꯪꯈ꯭ꯔꯦ ꯑꯌꯥꯝꯕ ꯑꯗꯨꯝ ꯌꯧꯁꯤꯜꯂꯛꯑꯦ ꯑꯗꯨ ꯈꯨꯠꯂꯥꯏꯁꯤꯡ ꯑꯗꯨ ꯃꯈꯥ ꯇꯥꯕ ꯀꯔꯤ ꯀꯔꯤ ꯂꯩꯕꯒꯦ ꯍꯥꯏꯕꯗꯤ ꯈꯨꯠꯂꯥꯏ ꯑꯣꯏꯅ ꯄꯤꯕꯒꯤ ꯃꯇꯥꯡꯗ ꯄꯥꯎꯗꯝꯖꯔꯤꯕ ꯅꯣꯔꯦꯟ ꯇꯅꯣꯟꯖ ꯏꯆꯦꯜꯂꯤ ꯑꯣꯏꯕ ꯄꯥꯠ Loi khelan नीचे में makha kumtho ya ro ye chidi नीचे